15,34,000꯫ ꯁꯤꯁꯦ 31st March 2027ꯒꯤ ꯃꯅꯨꯡꯗ ꯍꯥꯏꯗꯤ ꯂꯣꯏꯒꯗꯕ ꯍꯥꯏꯇꯥꯔꯦꯅꯦ꯫ ꯍꯥꯏꯔꯤꯕ ꯃꯔꯨ ꯑꯣꯏꯕ ꯍꯥꯏꯇꯥꯔꯦ꯫ ꯐꯣꯔꯦꯁꯁꯦ ꯂꯩꯇ꯭ꯔꯕ ꯃꯇꯝꯗ ꯑꯩꯈꯣꯏꯒꯤ ꯀꯔꯤ ꯍꯥꯏꯅꯤ, ꯗꯦꯖꯥꯔꯠ ꯑꯣꯟꯗꯣꯔꯤꯕꯅꯤꯅꯕ꯫ ꯑꯗꯨꯅ ꯃꯁꯤꯁꯤ ꯀꯃꯥꯏꯅ ꯀꯟꯒꯗꯒꯦ ꯍꯥꯏꯗꯅ ꯃꯤꯄꯨꯝ ꯈꯨꯗꯤꯡꯃꯛꯇꯅ ꯇꯧꯗꯅ, ꯁꯤ ꯑꯦꯛꯖꯥꯝꯄꯜ, ꯄꯣꯄꯤ ꯊꯥꯕ ꯌꯥꯅꯤ ꯌꯥꯔꯣꯏ, ꯐꯥꯗꯣꯛ ꯐꯥꯖꯤꯟ ꯇꯧꯅꯤ ꯇꯧꯔꯣꯏ ꯌꯥꯔꯣꯏ ꯍꯥꯏꯕ ꯃꯌꯥꯝꯁꯦ ꯍꯥꯏꯔꯤꯕ ꯐꯣꯔꯦꯁ ꯑꯦꯔꯤꯌꯥꯁꯤ ꯀꯟꯅꯕꯒꯤꯗꯃꯛꯇꯅꯦꯕ꯫ ꯑꯗꯣꯝꯅ ꯗ꯭ꯔꯛꯇꯨꯅ ꯇꯧꯔꯒ ꯍꯦꯟꯅ ꯇꯧ ꯇꯧꯅ ꯑꯗꯥ ꯇꯧꯅ ꯍꯥꯏꯕꯒꯤ ꯈꯛꯀꯤꯁꯨ ꯅꯠꯇꯦꯕ꯫ ꯃꯔꯝ ꯑꯗꯨꯅ ꯑꯩ ꯉꯁꯤ ꯑꯩ ꯊꯋꯥꯏ ꯍꯛꯆꯥꯡ ꯌꯥꯎꯅ ꯑꯩꯅ ꯄꯨꯈꯠꯆꯔꯛꯏꯁꯦ, ꯑꯩ ꯃꯁꯤꯗꯗꯤ ꯃꯤꯅꯤꯠ 10ꯃꯨꯛꯇꯪ ꯑꯩ ꯄꯤꯕꯤꯌꯨ ꯍꯥꯏꯗꯅ ꯑꯣꯅꯔꯦꯕꯜ ꯁ꯭ꯄꯤꯀꯔꯗ ꯑꯩ ꯔꯤꯀ꯭ꯋꯦꯁ ꯇꯧꯖꯔꯤ꯫ ꯑꯩꯈꯣꯏꯒꯤ ꯃꯅꯤꯄꯨꯔꯗ ꯂꯩꯔꯤꯁꯦ ꯇꯝꯄꯥꯛꯀꯤ ꯑꯦꯔꯤꯌꯥꯗꯤ ꯑꯣꯟꯂꯤ 9 ꯑꯣꯔ 10% ꯈꯛꯇꯅꯤ, ꯑꯇꯩꯗꯤ ꯍꯤꯜ ꯉꯥꯛꯇꯅꯤ, ꯃꯅꯤꯄꯨꯔꯒꯤ ꯍꯣꯜ, ꯑꯦꯖ ꯍꯣꯜ꯫ ꯑꯗꯩꯗ ꯑꯩꯈꯣꯏꯅ ꯃꯊꯛꯇ ꯁꯨꯝ ꯀꯔꯤꯒꯨꯝꯕ ꯐ꯭ꯂꯥꯏꯠꯇ ꯌꯦꯡꯊꯔꯛꯄ ꯃꯇꯝꯗ ꯍꯦꯛꯇ ꯆꯤꯡ ꯃꯇꯣꯟ ꯃꯇꯣꯟ ꯄꯨꯡꯀꯣꯛ ꯄꯨꯡꯀꯣꯛ ꯀꯣꯛꯄ ꯎꯕ ꯃꯇꯝꯗ, ꯃꯗꯨ ꯑꯁꯪꯕ ꯑꯩꯈꯣꯏꯒꯤ ꯂꯩ ꯁꯥꯠꯄ ꯃꯌꯥꯝꯁꯦ ꯖꯨꯝ ꯇꯧꯔ ꯆꯤꯡꯈꯠꯄ ꯀꯥꯟꯗꯗꯤ ꯑꯌꯥꯝꯕ ꯄꯣꯄꯤ ꯄꯥꯝꯕꯤꯁꯤ ꯎꯏ꯫ ꯃꯁꯤꯗ ꯌꯥꯟꯊꯠꯄꯗ ꯑꯌꯥꯕ ꯄꯤꯔꯤꯕ ꯃꯗꯨꯒꯤ ꯆꯤꯡꯗꯨꯒꯤ ꯃꯄꯨ ꯍꯧꯖꯤꯛ ꯐꯥꯎꯕꯗ ꯁꯔꯀꯥꯔꯅ ꯀꯌꯥꯝ ꯐꯥꯒꯠꯈ꯭ꯔꯒ, ꯀꯌꯥꯝ ꯗꯟꯗꯤ ꯑꯣꯅꯔꯦꯕꯜ ꯀꯣꯔꯠꯀꯤ ꯊ꯭ꯔꯨꯗ ꯃꯈꯣꯏꯁꯦ ꯃꯔꯥꯜ ꯂꯩꯔꯦ ꯍꯥꯏꯗꯅ ꯏꯟꯚꯥꯏꯔꯟꯃꯦꯟꯇꯦꯜ ꯐꯣꯔꯦꯁꯁꯦ ꯏꯟꯚꯥꯏꯔꯟꯃꯦꯟ ꯁꯣꯛꯂꯛꯄꯗꯒꯤ ꯃꯁꯤ ꯑꯦꯛꯇꯨꯒꯤ ꯃꯇꯨꯡ ꯏꯟꯅ ꯐꯕꯅꯤ ꯍꯥꯏꯗꯅꯅꯦ, ꯃꯅꯤꯄꯨꯔꯒꯤ ꯁ꯭ꯇꯦꯠꯁꯤꯗ ꯍꯥꯏꯇꯥꯔꯦꯅꯦ, ꯀꯌꯥꯝ ꯌꯥꯝꯅ ꯐꯒꯠꯈ꯭ꯔꯒꯦ, ꯀꯌꯥꯝ ꯌꯥꯝꯅ ꯗꯟꯗꯤ ꯄꯤꯈ꯭ꯔꯒꯦ ꯍꯥꯏꯕꯁꯦ ꯑꯩ ꯍꯪꯅꯤꯡꯉꯛꯇꯅ ꯇꯧꯖꯔꯛꯄꯅꯤ꯫ ꯍꯥꯏꯔꯤꯕ ꯄꯣꯄꯤꯁꯦ ꯊꯥꯔꯦ, ꯌꯥꯟꯊꯠꯂꯦ, ꯊꯥꯕꯗ ꯑꯌꯥꯕ ꯄꯤꯔꯤꯕ ꯂꯝ ꯃꯄꯨꯗꯣ, ꯃꯗꯨꯗꯨ ꯐꯥꯗꯗꯅ ꯊꯥꯔꯤꯕ ꯃꯤꯗꯨ ꯀꯣꯏꯇꯥꯟ ꯇꯥꯟꯅꯔ ꯐꯥꯏꯌꯦꯕ꯫ ꯂꯝ ꯃꯄꯨꯗꯨꯅ ꯌꯥꯗ꯭ꯔꯗꯤ ꯀꯃꯥꯏꯅ ꯐꯥꯒꯗꯒꯦ? ꯀꯃꯥꯏꯅ ꯊꯥꯒꯗꯒꯦꯕ? ꯑꯩꯒꯤ ꯍꯤꯡꯒꯣꯜꯗ ꯍꯧꯖꯤꯛ ꯊꯥꯕ ꯂꯥꯛꯎꯅꯦ, ꯃꯔꯤ ꯂꯩꯕ ꯑꯝꯇ ꯊꯥꯕ ꯂꯥꯛꯑꯣꯕ, ꯉꯝꯕ꯭ꯔꯥ ꯌꯦꯡꯁꯦꯕ꯫ ꯑꯗꯣ ꯑꯩꯅ ꯄꯤꯕ ꯇꯥꯔꯗꯤ ꯃꯥ ꯊꯥꯕ ꯇꯥꯕꯅꯦꯕ꯫ ꯑꯗꯨꯅ ꯁꯨꯝ ꯉꯥꯡꯅꯕ ꯁꯛꯅꯕ ꯃꯇꯝꯗ ꯄꯣꯄꯤ ꯄꯣꯄꯤꯗ ꯆꯠꯈꯤꯕ꯫ ꯄꯣꯄꯤꯗꯤ ꯀꯩꯁꯨ ꯂꯩꯕ ꯅꯠꯇꯦ, ꯃꯄꯨꯗꯨꯅ ꯊꯥꯕ ꯄꯤꯗ꯭ꯔꯗꯕꯨ ꯀꯔꯥꯏ ꯄꯣꯄꯤ? ꯀꯔꯤ ꯄꯣꯄꯤ? ꯄꯣꯔꯥꯡ ꯄꯨꯡꯂꯣꯏ ꯂꯣꯏꯗꯣꯔꯤꯕꯅꯤ, ꯑꯃꯠꯇ ꯎꯕ ꯐꯪꯉꯣꯏꯗꯣꯔꯤꯕꯅꯤ꯫ ꯑꯗꯨꯗꯨꯅ ꯍꯥꯏꯔꯤꯕ ꯂꯝ ꯃꯄꯨ, ꯑꯩꯈꯣꯏ ꯆꯤꯡꯗꯨꯒꯤ ꯃꯄꯨ ꯑꯅꯤꯅꯤ, ꯑꯃꯅ ꯑꯩꯈꯣꯏꯒꯤ ꯅꯤꯡꯊꯧꯁꯤꯡꯅ ꯇꯧꯕ ꯍꯥꯏꯕ ꯑꯃ, ꯑꯃꯅ ꯒꯚꯔꯟꯃꯦꯟꯠ ꯑꯣꯐ ꯏꯟꯗꯤꯌꯥ, ꯑꯃꯅ ꯒꯚꯔꯟꯃꯦꯟꯠ ꯑꯣꯐ ꯃꯅꯤꯄꯨꯔ꯫ ꯍꯥꯏꯔꯤꯕ ꯂꯝ ꯃꯄꯨ ꯑꯍꯨꯝꯁꯦ ꯑꯁꯤꯅ ꯄꯤꯕꯗꯒꯤ ꯄꯣꯄꯤ ꯄꯥꯝꯕꯤꯁꯦ ꯊꯥꯔꯒ ꯃꯤꯑꯣꯏꯕ ꯁꯃꯥꯖꯁꯦ ꯇꯨꯝꯅꯅꯕ ꯍꯣꯠꯅꯔꯛꯏꯅꯦꯕ꯫ ꯍꯧꯒꯠꯂꯤꯕ ꯅꯍꯥ ꯃꯌꯥꯝꯁꯦ ꯗ꯭ꯔꯒꯁꯦ ꯄꯤꯖꯔꯒ ꯄꯨꯔꯥ ꯄꯨꯔꯤ ꯃꯨꯠꯊꯠꯅꯕ ꯍꯣꯠꯅꯔꯛꯏꯅꯦꯕ꯫ ꯑꯗꯨ ꯑꯣꯏꯇꯥꯔꯗꯤ ꯃꯔꯨꯑꯣꯏꯕ ꯃꯗꯨꯗ ꯃꯤꯑꯣꯏꯕ ꯖꯥꯇꯤ ꯏꯟꯈꯠꯂꯤꯕ ꯅꯍꯥ ꯃꯌꯥꯝꯁꯦ ꯍꯥꯠꯅ ꯍꯣꯠꯅꯔꯤꯁꯦ ꯀꯅꯥ ꯇꯥꯔꯦ ꯍꯥꯏꯕꯁꯦ ꯂꯝ ꯃꯄꯨꯁꯤ ꯇꯥꯗ꯭ꯔꯤꯕ꯭ꯔꯥ? ꯑꯗꯨꯗꯨꯅ ꯑꯩꯈꯣꯏꯒꯤ ꯊ꯭ꯔꯨ ꯑꯒꯁ ꯍꯥꯎꯁꯇ ꯑꯩꯅ ꯑꯣꯅꯔꯦꯕꯜ ꯁ꯭ꯄꯤꯀꯔꯒꯤ ꯊ꯭ꯔꯨꯗ ꯑꯣꯅꯔꯦꯕꯜ ꯂꯤꯗꯔ ꯍꯥꯎꯁꯁꯦ ꯄꯨꯛꯅꯤꯡ ꯆꯤꯡꯁꯤꯟꯖꯔꯤꯁꯦ, ꯃꯁꯤꯃꯈꯛꯇꯪꯗꯤ ꯃꯗꯨ ꯐꯥꯔꯒ ꯗꯟꯗꯤ ꯄꯤꯅꯅꯕ ꯑꯦꯛꯁꯨ ꯃꯌꯥꯝ ꯂꯩꯔꯦ꯫ ꯐꯣꯔꯦꯁ ꯑꯦꯛ, ꯏꯟꯚꯥꯏꯔꯟꯃꯦꯟ ꯐꯣꯔꯦꯁ ꯑꯦꯛ ꯄꯩ ꯂꯩ꯫ ꯑꯗꯨꯒꯤ ꯃꯊꯛꯇ ꯁ꯭ꯇꯦꯠꯅ ꯇꯧꯕ ꯌꯥꯕ ꯇꯧꯒꯦ ꯍꯥꯏꯇꯥꯔꯁꯨ, ꯍꯥꯎꯁꯁꯤꯅ ꯂꯦꯖꯤꯁꯂꯦꯁꯟ ꯑꯃ ꯄꯥꯁ ꯇꯧꯔꯒꯅꯦ, ꯑꯩꯈꯣꯏ ꯆꯞ ꯃꯥꯟꯅꯅ ꯂꯦꯞꯄꯒ ꯉꯁꯥꯏꯒꯤ ꯇꯨꯡꯒꯤ ꯃꯤꯔꯣꯜ ꯀꯟꯅꯅꯕ ꯍꯣꯠꯅꯕ ꯃꯇꯝꯗ ꯃꯤꯑꯣꯏꯕꯗ ꯏꯁꯤꯡ ꯑꯁꯤ ꯐꯪꯉꯛꯇ꯭ꯔꯤꯕ, ꯑꯗꯒꯤ ꯃꯤꯑꯣꯏ ꯁꯣꯔ ꯍꯣꯟꯕꯗ ꯅꯨꯡꯉꯥꯏꯇ꯭ꯔꯤꯕ, ꯋꯦꯗꯔ ꯆꯦꯟꯖ ꯇꯧꯔꯤꯕ, ꯁꯨꯡꯒꯤ ꯃꯇꯝꯒꯁꯤ ꯌꯥꯝ ꯅꯨꯡꯉꯥꯏ, ꯆꯥꯕ ꯊꯛꯄ ꯅꯨꯡꯉꯥꯏꯔꯛꯄꯅ ꯍꯧꯖꯤꯛꯇꯤ ꯕꯪ ꯕꯪ ꯁꯥꯅ ꯃꯅꯤꯄꯨꯔ ꯌꯨꯝꯊꯣꯡ ꯈꯨꯗꯤꯡ AC ꯂꯩꯈꯠꯂꯛꯑꯕꯅꯤ꯫ ꯃꯇꯝꯗ ꯉꯁꯤ ꯆꯍꯤ 20ꯒꯤ ꯃꯃꯥꯡꯗ ACꯒꯁꯤ ꯃꯁꯛ ꯈꯪꯄꯣꯟꯇꯦ꯫ ꯀꯔꯤꯗꯒꯤꯅꯣ? ꯆꯤꯡ ꯀꯣꯛꯊꯣꯔꯛꯄ, ꯑꯗꯒꯤ ꯎ ꯋꯥ ꯀꯣꯛꯊꯣꯔꯛꯄ, ꯂꯣꯏ ꯌꯥꯟꯊꯠꯂꯛꯄ, ꯑꯗ ꯄꯨꯡꯀꯣꯛ ꯀꯣꯛꯂ ꯃꯔꯨꯚꯨꯃꯤ ꯇꯥꯏꯞꯇ, ꯗꯤꯖꯥꯔꯠ ꯇꯥꯏꯞꯇ ꯁꯨꯝ ꯊꯝꯃꯛꯄꯁꯦ, ꯁꯤꯅ ꯃꯔꯝ ꯑꯣꯏꯗꯨꯅ ꯍꯧꯖꯤꯛꯇꯤ ꯃꯅꯤꯄꯨꯔꯗ ꯑꯗꯨꯛ ꯃꯇꯤꯛ ꯑꯍꯣꯡꯕ ꯂꯥꯛꯏꯁꯦ ꯁꯤꯅꯅꯤ ꯍꯥꯏꯕꯁꯦ ꯍꯥꯏꯗꯕ ꯉꯝꯃꯣꯏꯕ꯫ ꯃꯔꯝ ꯑꯗꯨꯅ ꯍꯥꯏꯔꯤꯕ ꯆꯤꯡ ꯀꯣꯛꯊꯣꯛꯏꯕ ꯃꯤꯁꯤꯡ ꯃꯗꯨꯗ ꯇꯧꯕꯒꯤ ꯃꯍꯨꯠꯇ ꯆꯤꯡꯗꯨꯕꯨ ꯄꯤꯔꯤꯕ, ꯂꯝꯗꯨꯕꯨ ꯄꯤꯔꯤꯕ ꯃꯄꯨꯁꯤꯃ ꯈꯛꯇꯪꯗꯤ ꯉꯁꯤ ꯑꯒꯁ ꯍꯥꯎꯁ ꯑꯁꯤꯗꯅꯦ, ꯑꯣꯅꯔꯦꯕꯜ ꯁ꯭ꯄꯤꯀꯔꯒꯤ ꯊ꯭ꯔꯨꯗ ꯑꯣꯅꯔꯦꯕꯜ ꯂꯤꯗꯔ ꯍꯥꯎꯁ ꯄꯨꯛꯅꯤꯡ ꯆꯤꯡꯁꯤꯟꯖꯔꯒ ꯐꯣꯔꯦꯁ ꯗꯤꯄꯥꯔꯠꯃꯦꯟꯒꯤ ꯃꯤꯅꯤꯁꯇꯔꯁꯤꯡꯗ ꯑꯩꯅ ꯃꯤꯅꯤꯁꯇꯔꯗ ꯍꯥꯏꯖꯅꯤꯡꯉꯤꯁꯦ, ꯁꯤꯃ ꯈꯛꯇꯪꯗꯤ ꯊꯃꯣꯏ ꯁꯦꯡꯅ ꯂꯩꯄꯥꯛꯁꯤ ꯀꯟꯅꯅꯕ ꯍꯣꯠꯅꯕ ꯃꯇꯝꯗ ꯁꯤꯗꯩ ꯉꯥꯛꯇꯅꯤ ꯊꯣꯛꯅꯔꯤꯕ, ꯈꯠꯅꯔꯤꯕ, ꯆꯥꯏꯅꯔꯤꯕ ꯃꯌꯥꯝꯁꯦ ꯁꯤꯗꯒꯤ ꯉꯥꯛꯇꯅꯤꯅꯅꯦ꯫ ꯃꯁꯤꯃꯛꯇꯗꯤ ꯀꯟꯃꯤꯟꯅꯕꯗ ꯑꯩꯈꯣꯏ MLA ꯄꯨꯝꯅꯃꯛꯅ ꯁꯔꯨꯛ ꯌꯥꯃꯤꯟꯅꯁꯤ ꯍꯥꯏꯕꯁꯦ ꯑꯩ ꯑꯃ ꯊꯝꯖꯅꯤꯡꯉꯤ꯫ ꯁꯤꯗ ꯔꯨꯂꯤꯡ ꯑꯣꯄꯣꯖꯤꯁꯟ ꯈꯥꯏꯗꯕꯤꯗ ꯂꯝꯕꯤ ꯆꯠꯂꯦ, ꯀꯣꯡꯒ꯭ꯔꯦꯁꯀꯤꯗ ꯆꯠꯇꯣꯏꯅꯤ, BJPꯗ ꯆꯠꯇꯣꯏꯅꯤ, ꯄꯨꯝꯅꯃꯛ ꯆꯠꯇꯣꯏꯅꯤ꯫ ꯁꯣꯔ ꯍꯣꯟꯕ ꯍꯥꯏꯔꯦ, ꯄꯨꯝꯅꯃꯛ ꯍꯣꯟꯃꯤꯟꯅꯗꯣꯏꯅꯤ꯫ ꯎ ꯑꯃ, ꯖꯪꯒꯜ ꯑꯃ ꯂꯩꯕ ꯍꯥꯏꯁꯦ ꯑꯗꯨꯃꯛ ꯑꯩꯈꯣꯏ ꯄꯨꯝꯅꯃꯛꯀꯤ ꯀꯥꯟꯅꯕ ꯑꯣꯏꯗꯣꯔꯤꯅꯤꯅ ꯑꯩꯈꯣꯏ ꯄꯨꯝꯅꯃꯛ ꯂꯩꯃꯤꯟꯅꯁꯤ ꯍꯥꯏꯕꯁꯦ ꯑꯩ ꯊ꯭ꯔꯨ ꯑꯒꯁ ꯍꯥꯎꯁꯁꯤꯗ ꯑꯩꯅ ꯊꯝꯖꯔꯤ꯫ ꯑꯗꯨꯒ ꯄꯩꯁꯥ ꯊꯥꯗꯔꯤꯕ ꯄꯩꯁꯥ ꯃꯌꯥꯝꯁꯦ ꯇꯣꯂꯣꯞ ꯄꯤꯅꯅꯕ ꯊꯥꯗꯔꯤꯕ꯭ꯔꯥ? ꯃꯣꯏꯒꯤ ꯐꯣꯔꯦꯁ ꯒꯥꯔꯗꯀꯤ ꯇꯣꯂꯣꯞ ꯄꯤꯅꯅꯕ ꯀꯔꯣꯔ ꯑꯁꯨꯛ ꯌꯥꯝꯃꯕ ꯄꯩꯁꯥꯁꯦ, 819 ꯀ꯭ꯔꯣꯔꯁꯦ ꯀꯔꯤꯗ ꯁꯤꯖꯤꯟꯅꯕꯒꯤꯅꯣ? ꯁꯤꯃ, ꯁꯤꯁꯦ ꯑꯩꯅ ꯁꯨꯝ ꯇꯧꯕꯗ ꯑꯩꯈꯣꯏꯒꯤ ꯐꯣꯔꯦꯁ ꯕꯤꯠ ꯃꯌꯥꯝ ꯑꯃ ꯍꯥꯡꯉꯒ ꯂꯩꯔꯤꯕ ꯃꯌꯥꯝꯁꯦ, ꯃꯁꯤꯗ ꯅꯔꯁꯔꯤ ꯄ꯭ꯂꯥꯟꯇꯦꯁꯟ, ꯑꯩꯈꯣꯏꯒꯤ ꯎ ꯆꯥꯔꯥ ꯁꯦꯝꯒꯠꯄꯒꯤ ꯊꯕꯛꯁꯦ ꯃꯦꯛꯁꯤꯃꯝ ꯎꯗꯕ ꯍꯥꯏꯇꯥꯔꯦ꯫ ꯈꯔ ꯈꯔ ꯇꯧꯔꯒ ꯑꯗꯨꯝ ꯇꯣꯛꯄ, ꯈꯔ ꯈꯔ ꯇꯧꯔ ꯇꯣꯛꯄ꯫ ꯂꯥꯈ 1 2 ꯊꯥꯔꯣ, ꯂꯥꯈ 30 40ꯒꯤ ꯑꯗꯨꯃꯛ ꯏꯁꯤꯡꯗ ꯊꯥꯡꯅ ꯌꯥꯝꯅ ꯗꯥꯛ ꯂꯩꯇꯦ ꯍꯥꯏꯕꯒꯨꯝꯅꯅꯦ, ꯃꯁꯤ ꯇꯧꯕꯒꯤ ꯊꯕꯛꯁꯦ ꯃꯁꯤꯝꯇꯪꯒ ꯐꯖꯅ ꯆꯦꯛꯁꯤꯟꯅꯅꯦ, ꯃꯁꯤꯗ ꯎ ꯆꯥꯔ ꯄꯤꯕꯗ ꯀꯅꯥ ꯀꯅꯥ ꯄꯤꯔꯤꯕ ꯃꯤꯁꯤꯡꯗꯣ, ꯁꯤ ꯑꯩꯅ ꯎ ꯆꯥꯔ 10,000 ꯄꯨꯖꯔꯒꯦ, 10,000ꯗꯨꯗ ꯅꯍꯥꯛ ꯀꯌꯥꯗꯤ, ꯁꯥꯔ ꯀꯌꯥꯗꯤ ꯍꯤꯡꯍꯟꯕ ꯉꯝꯒꯅꯤ? ꯅꯪꯅ ꯊꯥꯗꯣꯏꯁꯤ ꯀꯗꯥꯏꯗ ꯊꯥꯗꯣꯔꯤꯅꯣ? ꯀꯔꯝꯕ ꯃꯑꯣꯡꯗ ꯊꯥꯗꯣꯔꯤꯅꯣ? ꯁꯟ ꯄꯤꯖꯅꯕ ꯊꯥꯗꯣꯔꯤꯔꯥ, ꯅꯠꯇ꯭ꯔꯒ ꯊꯥꯔ ꯑꯣꯟꯂꯤ ꯀꯔꯤ ꯄꯣꯂꯤꯇꯤꯀꯦꯜ ꯃꯥꯏꯂꯦꯖ ꯂꯧꯅꯕ ꯅꯠꯇ꯭ꯔꯒ ꯏꯖꯠ ꯂꯧꯅꯕ ꯊꯥꯗꯣꯔꯤꯕ꯭ꯔꯥ? ꯑꯣꯔ ꯅꯠꯇ꯭ꯔꯒ ꯀꯃꯥꯏꯅ ꯍꯤꯡꯍꯟꯒꯗꯒꯦ ꯍꯥꯏꯕꯁꯦ ꯍꯥꯟꯅ 7, 10 ꯊꯣꯛꯅ ꯃꯣꯏꯒꯤ ꯀꯔꯤꯀꯨꯂꯝ ꯑꯃ ꯁꯦꯝꯕꯤꯔꯒ ꯍꯥꯏꯔꯤꯕ ꯆꯥꯔ ꯄꯥꯝꯕꯤꯗꯣ ꯐꯖꯅ ꯇꯧꯍꯜꯂꯀꯥꯟꯗ ꯃꯤ ꯑꯃꯅ ꯆꯍꯤ ꯑꯃꯗ, ꯑꯩꯈꯣꯏ ꯂꯩꯔꯤꯕ ꯃꯤꯄꯨꯝ ꯈꯨꯗꯤꯡꯃꯛꯅ ꯃꯤ ꯑꯃꯅ ꯆꯍꯤ ꯑꯃꯗ ꯎ ꯆꯥꯔ ꯃꯉꯥꯗꯤ 10ꯗꯤ ꯍꯤꯡꯍꯟꯅꯁꯤ ꯍꯥꯏꯕ ꯃꯇꯝꯗ, ꯁꯨꯡꯁꯣꯏ ꯁꯣꯏꯗꯅ ꯃꯇꯝ ꯑꯃꯗ ꯂꯩꯔꯛꯄ ꯁꯅꯥ ꯂꯩꯄꯥꯛ ꯃꯅꯤꯄꯨꯔ ꯍꯥꯏꯕ ꯃꯤꯄꯨꯝ ꯈꯨꯗꯤꯡꯃꯛ ꯃꯅꯤꯄꯨꯔꯗ ꯂꯩꯅꯤꯡꯕ, ꯑꯦꯅꯤ ꯑꯅꯥ ꯑꯌꯦꯛ ꯌꯥꯎꯈꯤꯗꯕ, ꯋꯦꯗꯔ ꯐꯔꯛꯄꯅꯤꯅ, ꯑꯩꯈꯣꯏꯒꯤ ꯍꯋꯥ ꯅꯨꯡꯁꯤꯠ ꯐꯔꯛꯄꯅꯤꯅ, ꯃꯗꯨꯗ ꯍꯟꯖꯅ ꯍꯣꯠꯅꯕ ꯃꯇꯝꯗ ꯍꯥꯏꯔꯤꯕ ꯗꯤꯄꯥꯔꯠꯃꯦꯟ ꯑꯁꯤꯅ ꯄꯨꯛꯆꯦꯜ ꯁꯦꯡꯅ ꯇꯧꯕꯤꯔꯒ, ꯉꯁꯥꯏꯒꯤ ꯎ ꯑꯃ ꯌꯥꯟꯕ ꯃꯇꯝꯗ ꯎ ꯑꯃ ꯍꯥꯟꯅ ꯊꯥꯅꯅꯕ ꯃꯗꯨ ꯑꯦꯝ ꯑꯃ ꯄꯥꯁ ꯇꯧꯃꯤꯟꯅꯁꯤ꯫ ꯑꯩꯅ ꯃꯃꯥꯡꯗ 2014ꯗ ꯑꯩꯅ ꯃꯂꯦꯁꯤꯌꯥꯗ ꯆꯠꯂꯨꯕ, ꯀ꯭ꯋꯥꯂꯥꯂꯝꯄꯨꯔ ꯆꯠꯂꯨꯕ ꯃꯇꯝꯗ, ꯀ꯭ꯋꯥꯂꯥꯂꯝꯄꯨꯔꯗ ꯁꯤꯡꯒꯥꯄꯨꯔ ꯆꯠꯄ ꯃꯇꯝꯗ ꯎꯁꯦ ꯐꯖꯅ ꯊꯥꯕ, ꯑꯗꯨ ꯊꯥꯕꯗꯨꯗ ꯑꯩꯈꯣꯏꯅ ꯁꯨꯝ ꯃꯄꯥꯟ ꯏꯄꯥꯟ ꯊꯣꯛꯀꯦꯅ ꯐꯝ ꯉꯥꯛꯇꯪ ꯑꯩꯅ ꯊꯣꯛ ꯀꯥꯡꯈꯠꯂ ꯍꯪꯉꯨꯕ ꯃꯇꯝꯗ, "ꯅꯪꯅ ꯑꯁꯨꯛ ꯐꯖꯕ ꯃꯔꯛꯇ ꯎ ꯊꯥꯏꯁꯦ ꯀꯩꯒꯤꯅꯣ?" ꯍꯪꯕ ꯃꯇꯝꯗ, "ꯁꯤ ꯎꯁꯦ ꯑꯩꯅ ꯌꯥꯟꯗꯣꯔꯤꯕꯅꯤ, ꯑꯩꯅ ꯁꯤꯖꯤꯟꯅꯗꯣꯔꯤꯕꯅꯤ, ꯇꯧꯕꯇꯕꯨ ꯑꯩꯅ ꯆꯍꯤ 5ꯁꯦ ꯍꯥꯏꯔꯤꯕ ꯃꯥꯒꯤ ꯃꯍꯨꯠ ꯁꯤꯟꯅꯅꯕ ꯎꯁꯦ ꯑꯩ ꯍꯤꯡꯅꯅꯕ ꯍꯣꯠꯅꯕꯗ ꯑꯩꯅ ꯎ 10 ꯊꯥꯕꯗ ꯑꯩꯅ ꯎ 25ꯅꯤ ꯊꯥꯔꯤꯁꯦ" ꯍꯥꯏꯌꯦꯕ꯫ ꯑꯗꯨꯒ ꯐꯖꯅ ꯁꯦꯕꯥ ꯇꯧꯋꯦ꯫ ꯑꯗꯨꯒ ꯃꯥꯅ ꯊꯥꯈꯤꯕ ꯎꯗꯣ ꯎ ꯑꯅꯤ ꯌꯥꯜ ꯂꯩꯔꯝꯃꯦ꯫ ꯁꯤ ꯃꯔꯛꯇ ꯍꯧꯔꯤꯁꯦ, ꯁꯤ ꯑꯩꯅ ꯍꯧꯍꯜꯂꯝꯃꯤꯁꯦ ꯃꯥꯏ ꯃꯍꯨꯠ ꯇꯧꯅꯅꯕꯤ, ꯑꯃ ꯂꯧꯊꯣꯛꯑꯒ ꯑꯃ ꯍꯤꯡꯒꯠꯅꯅꯕꯅꯤ ꯍꯥꯏꯅ ꯐꯖꯅ ꯌꯦꯛꯀꯥꯁꯦ ꯂꯩꯍꯧꯋꯦꯕ꯫ ꯃꯇꯝꯗ ꯑꯩꯅ ꯁ꯭ꯄꯤꯀꯔ ꯑꯣꯏꯖꯔꯤꯉꯩ ꯃꯇꯝ ꯆꯠꯄꯗꯨꯗ꯫ ꯑꯗꯨꯕꯨ ꯁꯨꯃꯥꯏꯅ ꯇꯧꯗꯅ ꯑꯩꯅ ꯎ 10 ꯌꯥꯟꯒꯦ ꯍꯥꯏ ꯇꯥꯔꯗꯤ ꯎ 20ꯁꯦ ꯆꯍꯤ 5ꯃꯨꯛꯇ ꯅꯪꯅ ꯎ 20ꯁꯦ ꯅꯪ ꯊꯥꯒꯗꯕꯅꯤ, ꯑꯗꯨꯒ ꯃꯤꯅꯤꯃꯝ 10ꯗꯤ ꯍꯤꯡꯒꯗꯕꯅꯤ ꯍꯥꯏꯅ, ꯑꯗꯨ ꯍꯤꯡꯗꯒꯤ ꯅꯪ ꯎꯁꯤ ꯌꯥꯟꯕ ꯌꯥꯔꯣꯏꯅ ꯑꯗꯨꯃꯥꯏꯅ ꯑꯦꯛ ꯑꯃꯇꯪꯒ ꯑꯩꯈꯣꯏꯒꯤ ꯑꯒꯁꯥ ꯆꯧꯁꯤꯅ ꯑꯩꯈꯣꯏꯒꯤ ꯂꯦꯖꯤꯁꯂꯦꯁꯟ ꯑꯃ ꯇꯧꯔꯒꯗꯤ ꯁꯨꯡꯁꯣꯏ ꯁꯣꯏꯗꯅ ꯉꯁꯤ ꯄꯨꯄꯤ ꯌꯥꯟꯊꯠꯂꯤꯕ, ꯎ ꯄꯥꯝꯕꯤ ꯌꯥꯟꯊꯠꯂꯒ ꯄꯨꯄꯤꯒ ꯊꯥꯔꯤꯁꯦ ꯑꯝꯇ ꯊꯥꯔꯛꯀꯅꯦꯕ, ꯊꯥꯖꯗ꯭ꯔꯦ꯫ ꯑꯗꯨꯅ ꯍꯥꯏꯔꯤꯕ ꯄꯥꯝꯕꯤꯁꯦ ꯊꯥꯅꯅ ꯍꯣꯠꯅꯕ ꯃꯇꯝꯗ ꯄꯥꯝꯕꯤ ꯑꯃ ꯌꯥꯟꯒꯦ ꯍꯥꯏꯕ ꯇꯥꯔꯗꯤ ꯄꯥꯝꯕꯤ ꯑꯃꯗꯤ ꯍꯤꯡꯍꯜꯂꯝꯃꯨ, ꯑꯗꯔꯋꯥꯏꯁ ꯅꯣꯠ ꯍꯥꯏꯅ ꯁ꯭ꯇ꯭ꯔꯤꯛꯂꯤ ꯇꯧꯕ ꯇꯥꯔꯕꯗꯤꯅꯦ, ꯁꯨꯡꯁꯣꯏ ꯁꯣꯏꯗꯅ ꯑꯩꯈꯣꯏꯒꯤ ꯈ꯭ꯋꯥꯏꯗꯒꯤ ꯅꯨꯡꯉꯥꯏꯕ ꯏꯟꯚꯥꯏꯔꯟꯃꯦꯟ ꯈ꯭ꯋꯥꯏ ꯐꯕ ꯍꯥꯏꯕꯗꯣ ꯑꯣꯏꯒꯅꯤ ꯍꯥꯏꯗꯅ ꯑꯩ ꯃꯁꯤ ꯄꯨꯈꯠꯆꯕꯅꯤ꯫ ꯑꯗꯨꯒ ꯐꯨꯠꯍꯤꯜꯁꯤꯡ, ꯆꯤꯡ ꯌꯥꯝ ꯋꯥꯡꯖꯗꯕ, ꯇꯝꯄꯥꯛꯀ ꯂꯣꯏꯅ ꯂꯩꯕ ꯆꯤꯡ ꯑꯅꯦꯝ ꯑꯊꯦꯝ ꯂꯩꯕ ꯃꯌꯥꯝꯁꯤꯡꯁꯦ, ꯃꯁꯤꯗ ꯎꯁꯤ ꯌꯥꯟꯅꯤꯡꯗꯅꯅꯕ ꯑꯩꯈꯣꯏꯒꯤ ꯀꯔꯤ ꯍꯥꯏꯇꯥꯔꯦꯅꯦ, ꯃꯊꯣꯡ ꯃꯔꯝ ꯅꯥꯏꯗꯕ ꯑꯩꯈꯣꯏ ꯌꯨꯝ ꯈꯔ ꯍꯧ, ꯑꯗꯒꯤ ꯁꯩ ꯀꯨꯏ ꯈꯔ ꯍꯧ, ꯁꯨꯝꯕ ꯃꯌꯥꯝꯁꯤ ꯃꯍꯨꯠꯇ ꯐꯖ ꯐꯖꯕ ꯎ ꯍꯥꯏꯇꯥꯔꯦ, ꯂꯩꯇꯦꯡꯁꯨ ꯑꯣꯏꯕ ꯌꯥꯕ, ꯑꯗꯒꯤ ꯑꯃꯨꯛꯁꯨ ꯃꯤꯑꯣꯏꯕꯗ ꯀꯥꯟꯅꯕ ꯌꯥꯕ ꯎ ꯃꯌꯥꯝꯁꯦ ꯊꯥꯖꯟꯅꯅꯕ ꯁꯔꯀꯥꯔꯒꯤ ꯇꯔꯞꯇꯒꯤ ꯑꯃꯁꯨꯡ ꯗꯤꯄꯥꯔꯠꯃꯦꯟꯅ ꯀꯔꯤ ꯀꯔꯤ ꯊꯧꯔꯥꯡ ꯂꯧꯈꯠꯄꯤꯕ ꯂꯩꯕꯒꯦ? ꯑꯗꯨꯒ ꯍꯥꯏꯔꯤꯕ ꯐꯨꯠꯍꯤꯜꯁ ꯂꯝꯕꯤ ꯊꯣꯡ, ꯂꯝꯕꯤ ꯁꯦꯝꯅꯅꯕ ꯌꯥꯝꯅ ꯇꯧꯏ꯫ ꯌꯦꯁ, ꯆꯤꯡꯁꯨ ꯀꯛꯇꯕꯁꯨ ꯌꯥꯗꯦ, ꯂꯝꯕꯤꯁꯨ ꯁꯦꯝꯗꯕ ꯌꯥꯗꯦ꯫ ꯑꯗꯨꯕꯨ ꯆꯤꯡꯗꯨꯒꯤ ꯀꯛꯐꯝꯒꯤ ꯖꯒꯥꯗꯣ, ꯁꯤꯅ ꯑꯩꯅ ꯆꯤꯡꯁꯤ ꯀꯛꯊꯠꯂꯒꯗꯤ ꯁꯤꯗ ꯁꯣꯛꯀꯅꯤ ꯍꯥꯏꯕ ꯂꯩꯔꯒꯗꯤ, ꯃꯗꯨ ꯀꯛꯇꯕꯤꯗ ꯃꯅꯨꯡꯗ ꯆꯪꯉꯒ ꯃꯤꯑꯣꯏꯕ ꯖꯥꯇꯤꯗ ꯁꯣꯛꯑꯣꯏꯗꯕ ꯖꯒꯥ ꯑꯗꯨꯗ ꯆꯪꯉꯒ ꯃꯐꯝ ꯑꯁꯤ ꯀ꯭ꯋꯥꯔꯤ ꯖꯒꯥ ꯑꯃ ꯁꯦꯝꯕꯤꯔꯒ ꯀꯥꯍꯟꯕꯗ ꯀꯔꯤ ꯀꯥꯏꯕ ꯂꯩꯒꯦ? ꯑꯗꯨ ꯅꯠꯇꯕꯤꯗ ꯀꯣꯟꯇ꯭ꯔꯦꯛꯇꯔꯁꯤꯡꯅ ꯑꯗꯒꯤ ꯗꯤꯄꯥꯔꯠꯃꯦꯟꯅ ꯀꯨꯁꯤꯗ ꯁꯤꯗ ꯍꯦꯛꯇ ꯀꯪꯅꯤꯡꯕ ꯃꯑꯣꯡꯗ ꯂꯣꯏꯅ ꯂꯝꯕꯤ ꯅꯦꯁꯅꯦꯜ ꯍꯥꯏꯋꯦ ꯃꯄꯥꯟꯒꯨꯝꯕ, ꯁ꯭ꯇꯦꯠ ꯍꯥꯏꯋꯦꯒꯤ ꯃꯄꯥꯟꯒꯨꯝꯕ, MDROꯗꯒꯤ ꯃꯄꯥꯟ ꯂꯩꯕ ꯎ, ꯀꯩꯅꯣ, ꯑꯩꯈꯣꯏꯒꯤ ꯆꯤꯡꯒꯣꯡꯒꯨꯝꯕ ꯁꯨꯝꯕ ꯃꯌꯥꯝꯁꯦ ꯂꯣꯏꯅ ꯀꯛꯊꯠꯄꯁꯦ, ꯍꯦꯛꯇ ꯃꯗꯨꯅ ꯀꯤꯟꯊꯔꯒ ꯂꯝꯕꯤꯁꯦ ꯄꯤꯛ ꯄꯤꯛ ꯊꯟꯅ ꯍꯦꯛꯇ ꯂꯣꯏꯕ, ꯑꯗꯒꯤ ꯆꯠꯄ ꯈꯣꯠꯄꯗꯁꯨ ꯍꯦꯛꯇ ꯀꯤꯟꯊꯔꯒ ꯄꯥꯈꯠꯇꯅ ꯑꯋꯥꯡ ꯑꯋꯥꯡ ꯐꯨꯠ 50, 70 ꯋꯥꯡꯕ ꯀꯛꯊꯔꯒ ꯁꯨꯃꯥꯏꯅ ꯁ꯭ꯂꯥꯏꯗꯤꯡ ꯊꯅꯝꯕꯒꯨꯝꯕ ꯌꯥꯝꯅ ꯊꯦꯡꯅꯕ ꯍꯥꯏꯕ ꯇꯥꯔꯦꯅꯦ꯫ ꯃꯁꯤꯁꯦ ꯊꯤꯡꯍꯧꯗ꯭ꯔꯒꯗꯤꯅꯦꯀꯣ, ꯍꯌꯦꯡ ꯇꯨꯡꯗ ꯏꯆꯥ ꯏꯁꯨꯅ ꯅꯤꯡꯉꯝꯃꯔꯣꯏ꯫ ꯑꯗꯨꯅ ꯃꯁꯤ ꯀꯃꯥꯏꯅ ꯊꯤꯡꯒꯗꯒꯦꯁꯦ, ꯊ꯭ꯔꯨ ꯑꯒꯁ ꯍꯥꯎꯁꯇ ꯑꯣꯅꯔꯦꯕꯜ ꯀꯟꯁꯔꯟ ꯃꯤꯅꯤꯁꯇꯔ ꯃꯁꯤꯃꯇꯪꯒ ꯀ꯭ꯂꯦꯔꯤꯐꯥꯏ ꯇꯧꯕꯤꯌꯨ꯫ ꯄ꯭ꯂꯁ ꯑꯃꯅ, ꯁꯤ ꯑꯦꯛꯖꯥꯝꯄꯜ ꯑꯩꯒꯤꯃꯛꯇꯗ ꯍꯥꯏ, ꯑꯩꯈꯣꯏꯒꯤ ꯍꯦꯛ ꯌꯨꯝꯅꯥꯎꯅꯧ ꯏꯁꯤꯀꯥ ꯍꯥꯏꯅ ꯂꯩꯔꯤꯕ ꯄꯥꯂꯧꯒꯤ ꯆꯤꯡꯗ ꯂꯝꯕꯤꯁꯦ ꯆꯤꯡ ꯑꯅꯤ ꯀꯔꯛꯇꯅꯤꯀꯣ ꯀꯛꯏꯁꯦ꯫ ꯍꯥꯟꯅ ꯐꯨꯠ 100 ꯄꯥꯛ ꯂꯩꯖꯔꯝꯅꯤꯀꯣ, ꯑꯗꯣ ꯃꯇꯝꯗꯣ ꯁ꯭ꯇꯦꯞ ꯁ꯭ꯇꯦꯞ ꯀꯛꯊꯠꯂꯒ ꯐꯖꯅ ꯁꯦꯝꯃꯒ ꯊꯝꯕꯅꯤꯀꯣ ꯍꯥꯏꯁꯦ꯫ ꯍꯧꯖꯤꯛꯅ ꯀꯃꯥꯏꯅ ꯇꯧꯒꯦꯕꯨ, ꯐꯨꯠ 70 ꯃꯊꯛꯇ ꯄꯨꯔꯥ ꯁ꯭ꯂꯥꯏꯗꯤꯡ ꯇꯧꯔꯒ ꯀꯛꯊꯠ ꯂꯩꯔꯝꯃꯦ ꯑꯩꯅ ꯊꯣꯛꯂꯛꯄ ꯀꯥꯟꯗ꯫ ꯀꯔꯤꯒꯤꯅꯣ, ꯍꯟꯗꯛ ꯔꯤꯡ ꯔꯣꯗ ꯁꯦꯝꯕꯒꯤ ꯀꯤ ꯁ꯭ꯇꯣꯟꯅ ꯀꯩꯅꯣꯗ, ꯀꯔꯤꯕ, ꯑꯩꯈꯣꯏꯒꯤ ꯐꯣꯔꯦꯁꯇ ꯇꯦꯛꯁ ꯊꯤꯔꯒ ꯀꯛꯄꯅꯦꯅ꯫ ꯀꯛꯎ, ꯀꯩꯁꯨ ꯀꯥꯏꯗꯦꯕ꯫ ꯑꯗꯨ ꯋꯥꯡꯉꯕ, ꯁ꯭ꯂꯥꯏꯗꯤꯡ ꯋꯥꯡꯉꯕꯗꯣ ꯀꯛꯄꯒꯤ ꯃꯍꯨꯠꯇ ꯈꯤꯇꯪ ꯃꯅꯨꯡꯗ ꯆꯪꯁꯤꯜꯂꯒ ꯑꯅꯦꯝꯕ ꯃꯌꯥꯝ ꯂꯩꯌꯦꯕ꯫ ꯍꯌꯦꯡ ꯃꯗꯨ ꯀꯛꯍꯜꯂꯨꯔꯒꯁꯨ ꯌꯨꯝ ꯇꯥꯍꯧꯕ ꯌꯥꯕ, ꯂꯧꯁꯨ ꯀꯜꯍꯧꯕ ꯌꯥꯕ, ꯄꯩ ꯂꯩꯕ ꯖꯒꯥꯗꯨꯗ ꯀꯛꯇꯗꯅ, ꯑꯇꯝꯅ ꯃꯥꯒꯤ ꯂꯝꯕꯤꯗ ꯅꯨꯡꯉꯥꯏꯅꯕ, ꯀꯣꯟꯇ꯭ꯔꯦꯛꯇꯔꯗꯨ ꯅꯨꯡꯉꯥꯏꯅꯅꯕ, ꯄꯩꯁꯥ ꯇꯣꯡꯅꯅꯕꯒꯤꯗꯃꯛꯇꯅꯦ ꯍꯥꯏꯅ ꯗꯤꯄꯥꯔꯠꯃꯦꯟꯅ ꯑꯌꯥꯕ ꯄꯤꯕꯁꯦ, it is very so unfortunate. ꯃꯁꯤꯗꯤ ꯇꯧꯔꯣꯏꯗꯕ ꯊꯕꯛꯅꯦꯕ꯫ ꯌꯦꯡꯉꯣ, ꯍꯦꯛ ꯂꯝꯕꯤ ꯑꯃ ꯅꯦꯁꯅꯦꯜ ꯁ꯭ꯇꯦꯠ ꯍꯥꯏꯋꯦꯅꯤ, ꯐꯨꯠ 100 ꯄꯥꯛꯄ ꯂꯝꯕꯤꯅꯤ ꯂꯩꯖꯔꯝꯃꯦ, ꯑꯗꯨꯒ ꯃꯇꯝ ꯂꯝꯕꯤꯗꯨ ꯁꯦꯝꯕ ꯃꯇꯝꯗ ꯑꯩꯈꯣꯏꯅ ꯁ꯭ꯇꯦꯞ ꯁ꯭ꯇꯦꯞ ꯀꯛꯑꯒ ꯎ ꯄꯥꯝꯕꯤꯒ ꯊꯥꯖꯔꯤꯅꯦꯕ ꯐꯖꯅ꯫ ꯑꯗꯨꯕꯨ ꯅꯥꯎ ꯍꯧꯖꯤꯛꯇꯤ ꯍꯦꯛ ꯂꯋꯥꯏ ꯂꯨꯝꯕꯗ ꯀꯛꯊꯔꯒ ꯄꯨꯔꯥ ꯁ꯭ꯂꯥꯏꯗꯤꯡꯁꯦ ꯄꯨꯔꯥ ꯍꯧꯖꯤꯛ ꯑꯦꯅꯤ ꯅꯣꯡ ꯇꯥꯔꯒꯗꯤ ꯄꯨꯂꯞ ꯀꯤꯟꯊꯔꯒ ꯂꯝꯕꯤꯗꯨ ꯄꯤꯛ ꯄꯤꯛ ꯊꯜꯂꯅꯦꯕ꯫ ꯊꯥꯖꯗ꯭ꯔꯁꯨ ꯑꯩ ꯚꯤꯗꯤꯑꯣꯗꯣ ꯑꯩ ꯊꯥꯖꯔꯛꯑꯒꯦꯕ ꯍꯧꯖꯤꯛꯁꯦ꯫ ꯅꯨꯡꯉꯥꯏꯇꯕ ꯍꯥꯏꯇꯥꯔꯦꯅꯦ꯫ ꯍꯥꯏꯅ ꯑꯩꯈꯣꯏꯒꯤ ꯋꯥꯏꯊꯧ ꯆꯤꯡꯒꯣꯟ ꯇꯨꯝ ꯂꯣꯏꯈ꯭ꯔꯤꯗꯨꯅꯤ꯫ ꯑꯗꯒꯤ ꯀꯩꯅꯣꯒꯤ, ꯀꯔꯤ ꯍꯥꯏꯇꯥꯔꯦꯅꯦ, ꯁꯤ ꯈꯤꯇꯪ ꯆꯠꯈꯠꯂꯒ ꯑꯩꯈꯣꯏ ꯂꯩꯂꯣꯡ ꯇꯨꯝꯈ꯭ꯔꯤꯗꯨꯅꯦꯕ꯫ ꯇꯨꯝꯁꯤ ꯀꯩꯁꯨ ꯀꯥꯏꯗꯦ, ꯃꯐꯝ ꯆꯥꯕ ꯖꯒꯥ ꯑꯝꯗꯗꯤ ꯂꯩꯇꯦꯡꯒꯤ ꯑꯣꯏꯕ ꯄꯣꯠꯁꯨ ꯇꯧꯁꯦꯕ꯫ ꯑꯇꯣꯞꯄ ꯃꯤꯒꯤ ꯑꯇꯣꯞꯄ ꯖꯒꯥꯗ ꯆꯤꯡꯁꯤꯕꯨ ꯑꯣꯏꯔꯗꯤ ꯆꯤꯡꯁꯤ ꯃꯣꯏꯅ ꯃꯣꯏꯒꯤ ꯍꯦꯛ ꯅꯨꯡꯉꯥꯏꯕꯅꯤ ꯈꯜꯂ ꯐꯖꯅ ꯎ ꯄꯥꯝꯕꯤ ꯊꯥꯅ, ꯆꯔꯩ ꯊꯥꯅ, ꯂꯩ ꯊꯥꯖꯟꯗꯅ ꯌꯥꯝ ꯁꯣꯛꯇꯅ ꯐꯖꯅ ꯁꯦꯝꯃꯒ, ꯑꯗꯒꯤ ꯎꯁꯤ ꯀꯩꯅꯣꯁꯦ ꯀꯤꯟꯊꯗꯧꯔꯦꯅ ꯑꯩꯈꯣꯏꯒꯤ ꯕꯣꯜꯗꯔ ꯁꯣꯁꯦꯁꯀ ꯊꯝꯕꯤꯗꯅ, ꯕꯣꯜꯗꯔ ꯖꯥꯂꯤꯒ ꯈꯥꯔꯒ, ꯃꯅꯨꯡꯗ ꯅꯨꯡꯗ ꯍꯟꯖꯤꯜꯂꯒ, ꯖꯥꯂꯤꯅ ꯀꯨꯞꯁꯜꯂꯒ ꯊꯝꯗꯅ ꯃꯌꯥꯝ ꯊꯦꯡꯅꯔꯦ꯫ ꯂꯣꯛꯀꯟꯒ ꯍꯥꯞꯇꯅ ꯈꯣꯠꯇꯅ ꯃꯦꯛꯁꯤꯃꯝ ꯊꯦꯡꯅꯔꯦꯕ꯫ ꯑꯩꯈꯣꯏꯒꯤꯗꯤ ꯂꯝꯕꯤ ꯃꯄꯥꯟ ꯍꯣꯏꯗ ꯀꯛꯊꯠꯅ ꯍꯣꯠꯅꯩꯌꯦꯕ꯫ ꯑꯗꯨꯕꯨ ꯑꯩꯅ ꯈ꯭ꯋꯥꯏ ꯉꯛꯏꯁꯨ, ꯂꯩꯇꯕ ꯂꯥꯏꯔꯕ ꯌꯨꯝꯐꯝ ꯊꯣꯟꯅꯕꯗ ꯒꯥꯔꯤ ꯑꯃꯣꯠ ꯄꯨꯕꯗꯤ ꯇꯦꯛꯇ ꯐꯥꯔꯒ ꯇꯦꯛꯁ ꯇꯞ ꯇꯥꯏ ꯂꯧꯈꯠꯂꯒ ꯖꯦꯜꯗ ꯊꯝꯖꯤꯜꯂꯦ꯫ ꯀꯝꯄꯅꯤꯅ ꯂꯧꯕꯅ ꯖꯦꯜꯗ ꯊꯝꯗꯦ꯫ ꯋꯥꯏ? ꯀꯔꯤꯒꯤꯅꯣ? ꯑꯁꯤꯅꯤ ꯈ꯭ꯋꯥꯏ ꯉꯛꯏꯁꯦ꯫ ꯑꯗꯨꯅ ꯑꯁꯤꯒꯨꯝꯕ ꯃꯤ ꯂꯝꯕꯤꯗꯨ ꯁꯦꯝꯗ ꯁꯦꯝꯒꯗꯣꯏꯅꯤ꯫ ꯆꯨꯝꯅ ꯂꯧꯕꯨꯛ ꯂꯩꯕꯥꯛꯅ ꯂꯝꯕꯤꯗꯨ ꯊꯣꯛꯂꯛ ꯌꯥꯄꯣꯠꯇꯦꯕ꯫ ꯍꯥꯔꯗ ꯗꯦꯟꯁꯅ ꯇꯧꯗꯣꯏꯅꯦꯕ꯫ ꯑꯗꯨ ꯑꯣꯏꯇꯥꯔꯗꯤ ꯀ꯭ꯋꯥꯔꯤ ꯑꯃ ꯇꯦꯟꯗꯔ ꯇꯧꯕ ꯀꯥꯟꯗ ꯁꯤ ꯖꯒꯥꯁꯤꯗꯒꯤ ꯃꯐꯝ ꯍꯥꯟꯅ ꯗꯤꯄꯥꯔꯠꯃꯦꯟꯅ ꯇꯥꯛꯑꯀꯥꯟꯗ ꯃꯐꯝꯗꯤ ꯂꯧꯕꯤ ꯗꯤꯁꯇꯦꯟꯁꯇꯨꯒꯤ ꯃꯇꯨꯡ ꯏꯟꯅ DPRꯗꯨ ꯁꯥꯕꯤꯒꯗꯧꯅꯦꯕ꯫ ꯃꯣꯏꯅ ꯂꯝꯕꯤꯗꯨ ꯇꯧꯅꯅꯕ, ꯂꯝꯕꯤꯗꯨ ꯁꯦꯝꯅꯅꯕ DPRꯁꯦ ꯑꯣꯅꯔꯦꯕꯜ, ꯑꯩ ꯑꯣꯅꯔꯦꯕꯜ ꯂꯤꯗꯔ ꯍꯥꯎꯁ ꯄꯨꯛꯅꯤꯡ ꯆꯤꯡꯁꯤꯟꯖꯩꯁꯦ, ꯆꯤꯐ ꯏꯟꯖꯤꯅꯤꯌꯥꯔꯁꯤꯡꯗꯒꯤ ꯆꯤꯡꯅ, ꯏꯟꯖꯤꯅꯤꯌꯥꯔꯁꯤꯡ ꯆꯤꯡꯗꯅ ꯂꯩꯕꯥꯛꯇꯣ ꯀꯗꯥꯏꯗꯒꯤ ꯂꯧꯒꯗꯒꯦ ꯍꯥꯏꯕꯁꯦ ꯇꯦꯟꯗꯔꯗꯨꯗ, ꯃꯥꯒꯤ ꯏꯁꯇꯤꯃꯦꯠꯇꯨꯗ ꯌꯥꯎꯗꯕ꯭ꯔꯕ? ꯂꯧꯐꯝ ꯑꯃꯗꯤ ꯂꯩꯒꯅꯤ, ꯁꯦꯛꯃꯥꯏ ꯀ꯭ꯋꯥꯔꯤ, ꯌꯥꯏꯔꯤꯄꯣꯛ ꯀ꯭ꯋꯥꯔꯤꯅ ꯑꯩꯈꯣꯏꯒꯤ ꯀꯩꯅꯣꯗ RCC ꯇꯧꯕ ꯀꯥꯟꯗꯗꯤ ꯄꯤꯗꯅ, ꯁꯨꯃꯥꯏꯅ ꯇꯧꯗꯅ ꯍꯧꯖꯤꯛꯀꯤ ꯔꯤꯡ ꯔꯣꯗ ꯊꯥꯅꯅꯕ ꯂꯝꯕꯤꯁꯤꯒꯤ ꯁꯦꯝꯅꯅꯕ ꯂꯩꯕꯥꯛ ꯂꯧꯐꯝꯁꯦ ꯏꯁꯇꯤꯃꯦꯠꯇꯨꯗ ꯌꯥꯎꯗꯕ꯭ꯔꯕ? ꯍꯥꯏꯔꯤꯕ ꯏꯁꯤꯀꯥꯗꯒꯤ ꯂꯧꯒꯗꯕꯅꯤ ꯏꯁꯇꯤꯃꯦꯠꯇꯨ ꯌꯥꯎꯕ ꯖꯥꯠꯂꯕ? ꯑꯗꯨ ꯑꯣꯏꯔꯒꯗꯤ ꯁꯤꯒꯨꯝꯕꯁꯦ ꯌꯦꯡꯍꯧꯗꯕꯅ ꯃꯔꯝ ꯑꯣꯏꯗꯨꯅ ꯉꯁꯤꯗꯤ ꯑꯋꯥꯕ ꯅꯪꯉꯤꯕꯅꯦꯕ꯫ ꯑꯗꯨꯅ ꯑꯣꯅꯔꯦꯕꯜ ꯃꯤꯅꯤꯁꯇꯔ ꯀꯟꯁꯔꯟꯗ ꯑꯩꯅ ꯔꯤꯀ꯭ꯋꯦꯁ ꯇꯧꯖꯅꯤꯡꯉꯤꯁꯦ, ꯍꯥꯏꯔꯤꯕ ꯀꯤ ꯁ꯭ꯇꯣꯟ ꯍꯧꯖꯤꯛ ꯔꯤꯡ ꯔꯣꯗ ꯁꯥꯟꯅꯕ ꯂꯧꯔꯤꯕ ꯂꯩꯕꯥꯛꯁꯦ ꯑꯃꯨꯛꯇꯪꯗꯤꯅꯦ, DPRꯗꯨꯗ ꯁꯤ ꯂꯩꯕꯥꯛ ꯂꯧꯐꯝꯗꯨ ꯀꯗꯥꯏꯅꯣ ꯑꯝꯇ ꯊꯤꯕꯤꯌꯨ꯫ ꯂꯩꯕꯥꯛ ꯂꯧꯐꯝ ꯄꯤꯗꯗꯅ ꯉꯁꯥꯏꯒꯤ ꯕ꯭ꯂꯥꯏꯟꯗ ꯊꯕꯛ ꯁꯨꯕ ꯌꯥꯕ꯭ꯔꯕ? ꯑꯦꯅꯤ ꯊꯕꯛ ꯑꯃ ꯁꯨꯕ ꯇꯥꯔꯕꯗꯤ ꯃꯗꯨꯒꯤ ꯀ꯭ꯋꯥꯔꯤꯒꯤ ꯗꯤꯁꯇꯦꯟꯁꯇꯨꯒꯤ ꯃꯇꯨꯡ ꯏꯟꯅ ꯏꯁꯇꯤꯃꯦꯠꯁꯦ ꯁꯥꯗꯣꯏꯅꯦꯕ꯫ ꯏꯝꯐꯥꯜꯗ ꯊꯕꯛ ꯁꯨꯗꯨꯒ ꯁꯥꯏꯈꯨꯜꯗ ꯊꯕꯛ ꯁꯨꯗꯨꯒ ꯂꯝꯕꯤ ꯆꯞ ꯃꯥꯟꯅꯕ ꯕꯤꯜꯗꯤꯡ ꯑꯃ ꯁꯥ ꯇꯥꯔꯗꯤ ꯁꯥꯏꯈꯨꯜꯅ ꯃꯃꯟꯗꯨ ꯍꯦꯟꯕ ꯇꯥꯕꯅꯤ, ꯂꯥꯞꯄꯛꯄꯅꯤꯅ꯫ ꯏꯝꯐꯥꯜꯅ ꯅꯛꯄ ꯇꯥꯕꯅꯤ꯫ ꯗꯤꯃꯥꯄꯨꯔꯗ, ꯁꯦ ꯑꯦꯛꯖꯥꯝꯄꯜ, ꯀꯩꯅꯣꯗ ꯁꯦꯅꯥꯄꯇꯤꯗ ꯁꯨꯕ ꯊꯕꯛꯇꯨꯒ ꯑꯗꯒꯤ ꯑꯩꯈꯣꯏꯒꯤ ꯑꯥꯗ ꯀꯛꯆꯤꯡꯗ ꯊꯕꯛ ꯁꯨꯕꯗꯤ ꯁꯦꯅꯥꯄꯇꯤ ꯁꯨꯕꯅ ꯅꯛꯄꯗ ꯀꯩꯅꯣ ꯃꯥꯗꯤ ꯑꯦꯅꯤ ꯄꯨꯝꯅꯃꯛ ꯀ꯭ꯋꯥꯔꯤ ꯂꯣꯏ ꯅꯛꯑꯦ꯫ ꯑꯗꯩ ꯀ꯭ꯋꯥꯔꯤꯒꯤ ꯗꯤꯁꯇꯦꯟꯁꯀꯤ ꯃꯇꯨꯡ ꯏꯟꯅ ꯄꯣꯠ ꯃꯥꯒꯤ ꯃꯦꯇꯔꯤꯌꯦꯜꯒꯤ ꯃꯇꯨꯡ ꯏꯟꯅ ꯃꯥꯒꯤ ꯔꯦꯠꯇꯣ ꯇꯥꯡꯉꯤꯅꯦꯕ꯫ ꯁꯨꯃꯥꯏꯅ ꯇꯧꯗꯅ ꯍꯥꯏꯔꯤꯕ ꯔꯤꯡ ꯔꯣꯗ ꯁꯥꯟꯅꯅꯕꯗ ꯇꯧꯔꯤꯕ ꯃꯗꯨꯒꯤ ꯑꯥꯔꯠ ꯋꯥꯔꯛꯁꯦ, ꯁꯤꯒꯤ ꯀ꯭ꯋꯥꯔꯤꯁꯦ, ꯃꯁꯤ ꯀꯗꯥꯏꯗꯒꯤ ꯂꯧꯒꯗꯣꯏꯅꯣ ꯍꯥꯏꯕꯁꯤꯃꯗꯤ ꯄꯥꯔꯃꯤꯁꯟ ꯀꯃꯥꯏꯅ ꯄꯤꯒꯦ ꯍꯥꯏꯗꯨꯃꯗꯤ ꯈꯪꯖꯅꯤꯡꯉꯤ꯫ ꯃꯗꯨꯝꯇꯪ ꯈꯪꯍꯟꯕꯤꯔꯗꯤ ꯍꯦꯟꯅ ꯐꯒꯅꯤ ꯍꯥꯏꯗꯨꯅ ꯑꯩꯅ ꯑꯣꯅꯔꯦꯕꯜ ꯁ꯭ꯄꯤꯀꯔ ꯊ꯭ꯔꯨꯗ ꯍꯥꯏꯖꯕꯅꯤ꯫ ꯍꯥꯏꯔꯤꯕ ꯍꯧꯖꯤꯛꯀꯤ ꯏꯁꯤꯀꯥꯁꯤꯡꯗ ꯀꯛꯊꯠꯂꯤꯁꯦ ꯑꯁꯦꯡꯕꯅꯤꯀꯣ ꯍꯥꯏꯁꯦ, ꯍꯧꯖꯤꯛ ꯀꯛꯏꯅꯤꯀꯣ꯫ ꯀꯔꯣꯔ ꯀꯌꯥꯅꯣ ꯊꯤ ꯍꯥꯏꯒꯨꯝ ꯍꯥꯏꯔꯤ꯫ ꯑꯩꯅ ꯍꯥꯏꯗꯤ ꯃꯣꯏ ꯐꯣꯔꯦꯁ ꯍꯥꯏꯔꯦ, ꯑꯁꯤ ꯅꯠꯇꯕ ꯃꯅꯨꯡꯗꯁꯨ ꯂꯩꯔꯦ꯫ ꯑꯗꯒꯤ ꯑꯩꯈꯣꯏꯒꯤ ꯏꯁꯤꯡ ꯊꯨꯝꯒꯤ ꯃꯅꯨꯡꯗ ꯆꯪꯉꯒ ꯃꯌꯥꯝ ꯂꯩꯌꯦꯕ, ꯂꯝꯕꯤꯁꯨ ꯂꯩꯖꯔꯤꯕꯅꯤꯀꯣ꯫ ꯑꯗꯨꯝꯕꯗ ꯆꯪꯉꯒ ꯀꯛꯄꯗ ꯀꯔꯤ ꯀꯥꯏꯒꯦ? ꯀꯛꯊꯠꯂꯒ ꯂꯦꯝꯍꯧ ꯃꯄꯥꯛꯇꯨ ꯌꯨꯝ ꯇꯥꯕ ꯁꯥꯅꯤ, ꯂꯧꯕꯨꯛꯇꯨꯁꯨ ꯇꯥꯔꯔꯣꯏ, ꯌꯨꯝꯗꯨꯁꯨ꯫ ꯑꯗꯨ ꯑꯣꯏꯇꯥꯔꯗꯤ ꯂꯧꯕꯤꯔꯣ꯫ ꯑꯗꯨꯒ ꯁꯤꯗꯤ ꯇꯧꯕꯤꯅꯨ ꯍꯥꯏ ꯀꯥꯟꯗ ꯐꯣꯔꯦꯁ ꯗꯤꯄꯥꯔꯠꯃꯦꯟ ꯑꯌꯥꯛꯄꯤ ꯍꯥꯏꯗꯤ ꯇꯧꯕꯅꯦ꯫ ꯐꯔꯦ, ꯐꯔꯦ, ꯂꯩꯔꯝꯃꯣ, ꯂꯩꯔꯝꯃꯣ, ꯑꯩꯅ ꯑꯗꯩ ꯃꯄꯥꯟꯗꯒꯤ ꯂꯥꯎꯔꯛꯄꯅꯤꯀꯣ꯫ ꯑꯗꯨꯕꯨ ꯃꯁꯤꯒꯨꯝꯕꯁꯦ ꯑꯩꯅ ꯈꯟꯕꯗꯤ ꯑꯣꯊꯣꯔꯤꯇꯤꯅ ꯅꯝꯐꯨꯗ ꯇꯧꯈꯤꯕ ꯃꯥꯜꯂꯦꯅ ꯈꯜꯂꯦ꯫ ꯗꯤꯄꯥꯔꯠꯃꯦꯟ ꯍꯪꯉꯨꯕ ꯃꯇꯝꯗꯗꯤ, "ꯁꯥꯔ, ꯑꯩꯈꯣꯏꯒꯤ ꯏꯊꯧꯁꯤ ꯂꯣꯏꯔꯦ, ꯑꯩ ꯏꯁꯥꯃꯛ ꯌꯥꯖꯅꯤꯡꯗꯦ, ꯇꯧꯕꯇꯕꯨ ꯁꯤꯗꯤ ꯑꯣꯊꯣꯔꯤꯇꯤꯅ ꯇꯧꯔꯛꯄꯅ ꯎꯄꯥꯏ ꯂꯩꯇꯦ" ꯍꯥꯏꯕꯁꯦ ꯍꯦꯛꯇ ꯍꯥꯏꯔꯛꯄ, ꯀꯔꯤꯝꯇ ꯎꯄꯥꯏ ꯂꯩꯔꯛꯇꯕ꯫ ꯑꯗꯨꯅ ꯑꯁꯤꯒꯨꯝꯕꯁꯤ ꯇꯧꯗꯅꯅꯕ ꯃꯐꯝ ꯆꯥꯕ ꯑꯦꯅꯤ ꯌꯨꯝꯐꯝ ꯊꯣꯟꯕꯒꯤ ꯍꯥꯏꯒꯦꯔꯥ, ꯑꯃ ꯇꯧꯒꯦ, ꯀꯦꯟꯗ꯭ꯔ ꯋꯥꯏꯁꯅꯤ ꯈꯪꯗꯦ, ꯑꯗꯥꯅꯤ ꯈꯪꯗꯦ, ꯂꯥꯞꯀꯦ ꯂꯥꯎ, ꯂꯥꯞꯄꯣꯏ ꯊꯣꯏꯁꯅꯨ, ꯖꯒꯥ ꯑꯃꯈꯛꯇꯪꯗꯤ ꯈꯥꯏꯗꯣꯛꯄꯤꯔꯒ, ꯈꯪꯗꯣꯛꯄꯤꯔꯒꯅꯦ, ꯆꯤꯡꯁꯤ ꯀꯟꯕꯤꯅꯕ ꯍꯣꯠꯅꯕꯤꯌꯨ꯫ ꯍꯥꯏꯔꯤꯕ ꯐꯨꯔꯨꯞꯁꯤꯡ ꯃꯌꯥꯝꯁꯤ ꯀꯜꯍꯧꯗ꯭ꯔꯒꯗꯤꯅꯦ, ꯉꯁꯥꯏꯒꯤ ꯑꯩꯈꯣꯏꯗ ꯌꯥꯝꯅ ꯊꯤꯅ ꯇꯨꯡꯒꯤ ꯐ꯭ꯌꯨꯆꯔꯗ ꯁꯣꯛꯀꯅꯤ ꯍꯥꯏꯗꯅ ꯑꯩꯅ ꯁꯨꯝꯅ ꯊꯝꯖꯕꯅꯤ꯫ ꯑꯗꯨꯅ ꯍꯧꯖꯤꯛꯀꯤ ꯁꯤ ꯃꯇꯥꯡꯒ ꯃꯌꯦꯛ ꯁꯦꯡꯅ ꯊꯝꯕꯤꯔꯒꯅꯦ, ꯑꯩ ꯀꯩꯅꯣꯁꯦ, ꯃꯣꯁꯟꯁꯦ ꯋꯤꯗ꯭ꯔꯣ ꯇꯧꯖꯒꯦ꯫ ꯑꯗꯒꯤ ꯄ꯭ꯂꯁ ꯑꯃꯅ ꯉꯁꯥꯏꯒꯤ ꯎ ꯆꯥꯔ ꯄ꯭ꯂꯥꯟꯇꯦꯁꯟ ꯇꯧꯕꯒꯤꯁꯦ, ꯃꯁꯤꯃ ꯆꯍꯤ ꯑꯃꯗ total amount of, total number of ꯃꯥꯒꯤ ꯄ꯭ꯂꯥꯟꯁꯦ ꯀꯔꯝ ꯀꯔꯝꯕ ꯑꯥꯏꯇꯦꯝꯗ ꯇꯧꯒꯦ ꯍꯥꯏꯕꯗꯨ ꯅꯪ ꯇꯦꯕꯜꯗ ꯇꯧꯕꯤꯌꯨ꯫ ꯑꯗꯨꯒ ꯃꯗꯨꯗꯨꯅ ꯀꯗꯥꯏ ꯀꯗꯥꯏꯗ ꯊꯥꯗꯒꯦ ꯍꯥꯏꯗꯣ, ꯂꯥꯛ ꯑꯁꯨꯛ ꯊꯥꯈ꯭ꯔꯦ, ꯑꯗꯥ ꯊꯥꯈ꯭ꯔꯦ, ꯆꯠꯂꯨꯔꯀꯥꯟꯗ 5-10ꯗꯤ ꯍꯤꯡꯉꯝꯗꯕ, ꯑꯗꯨꯗꯤ ꯉꯁꯥꯏ ꯍꯥꯏꯖꯕꯗꯣ, ꯏꯁꯤꯡꯗ ꯊꯥꯡꯅ ꯆꯕꯠ ꯌꯥꯜꯂꯁꯨ ꯗꯥꯛ ꯂꯩꯇꯦ ꯍꯥꯏꯗꯣ, ꯑꯗꯨꯒ ꯆꯞ ꯃꯥꯟꯅꯕ ꯐꯤꯕꯝ ꯂꯥꯛꯑꯕꯅꯤꯅ, ꯊꯥꯒꯗꯧꯕ ꯑꯣꯊꯣꯔꯤꯇꯤꯗꯨꯒ ꯐꯤꯛꯁ ꯇꯧꯅꯅꯕ, ꯌꯥꯔꯒꯗꯤ ꯏꯂꯦꯛꯇꯦꯠ ꯃꯦꯝꯕꯔꯁꯤꯡꯒ ꯂꯣꯏꯅ ꯂꯣꯏꯅꯅ ꯇꯧꯔꯒꯗꯤꯀꯣ, ꯃꯥꯡꯉꯣꯏ꯫ ꯍꯧꯖꯤꯛ ꯂꯝꯕꯤ ꯈꯨꯗꯤꯡ ꯑꯣꯟ ꯕꯣꯠ ꯁꯥꯏꯠ ꯔꯣꯗꯇ ꯂꯝꯕꯤ ꯎ ꯄ꯭ꯂꯥꯟꯇꯦꯁꯟ ꯊꯥꯅꯕꯒꯤ ꯐꯣꯔꯦꯁ ꯗꯤꯄꯥꯔꯠꯃꯦꯟ ꯑꯃꯠꯇ ꯄ꯭ꯂꯥꯅꯤꯡ ꯂꯩꯇꯕ ꯖꯥꯠꯂꯥ? ꯑꯣꯅꯔꯦꯕꯜ ꯃꯦꯝꯕꯔ, ꯑꯇꯣꯞꯄꯁꯨ ꯌꯥꯝ ꯑꯩ ꯂꯩꯕꯅꯤꯅ ꯂꯣꯏꯁꯤꯜꯂꯦ꯫ ꯌꯥꯝ ꯁꯥꯡꯅ ꯑꯩ ꯄꯨꯔꯥ ꯂꯣꯏꯔꯦ꯫ ꯁꯤ ꯈꯛꯇ, ꯑꯇꯩꯗꯤ ꯑꯗꯨꯝ ꯀꯩꯁꯨ ꯍꯥꯏꯅꯤꯡꯉꯥꯏ ꯂꯩꯖꯗ꯭ꯔꯦ꯫ ꯁꯤꯁꯦ ꯃꯔꯨ ꯑꯣꯏꯖꯕꯒꯤ ꯑꯩꯅ ꯉꯁꯥꯏ ꯃꯇꯝ ꯈꯤꯇꯪ ꯁꯤꯗ ꯄꯤꯕꯤꯔꯝꯕꯗꯨꯒꯤ ꯋꯥꯡꯃꯗꯁꯨ ꯆꯠꯂꯦ꯫ Yes, yes, yes. ꯑꯗꯨꯅ ꯁꯤꯒꯤ on both side of the roads, MDR, ODR, state highway, national highwayꯒꯤ ꯂꯝꯕꯤ ꯃꯇꯥꯏ ꯃꯇꯥꯏꯗ ꯎ ꯄꯥꯝꯕꯤ ꯊꯥꯅꯅꯕꯒꯤ ꯐꯣꯔꯦꯁ ꯗꯤꯄꯥꯔꯠꯃꯦꯟ ꯑꯃꯁꯨꯡ PWD department ꯃꯁꯤꯒꯤ ꯄ꯭ꯂꯥꯅꯤꯡꯁꯤ ꯂꯩꯇꯕ ꯖꯥꯠꯂꯥ? ꯌꯥꯔꯒꯗꯤ ꯂꯩꯒꯦ ꯂꯩꯇꯨ ꯃꯁꯤ ꯍꯟꯗꯛꯀꯤ ꯑꯅꯧꯕ ꯁꯔꯀꯥꯔꯁꯤꯅ ꯄ꯭ꯂꯥꯅꯤꯡ ꯑꯝꯇ ꯇꯧꯕꯤꯔꯒꯅꯦ, ꯎ ꯄꯥꯝꯕꯤꯁꯦ ꯂꯝꯕꯤꯗꯤ ꯃꯇꯥꯏꯗ ꯀꯣꯏꯂꯥꯁꯁꯨ ꯀꯟꯕ, ꯂꯝꯕꯤꯁꯨ ꯀꯟꯕ, ꯆꯠꯄꯗꯁꯨ ꯅꯨꯡꯉꯥꯏꯕ, ꯑꯗꯨ ꯎꯔꯨꯝꯁꯨ ꯇꯥꯕ, ꯑꯗꯒꯤ ꯄꯨꯝꯅꯃꯛ ꯅꯨꯡꯉꯥꯏꯕ ꯍꯥꯏꯇꯥꯔꯦꯅꯦ꯫ ꯑꯗꯨꯕꯨ ꯍꯧꯖꯤꯛ ꯐꯥꯎꯕꯗ ꯍꯥꯏꯔꯤꯕ ꯂꯝꯕꯤꯁꯤꯡꯁꯤꯒꯤ, ꯁꯪꯒꯦꯜꯕ ꯂꯝꯕꯤꯁꯤꯡꯁꯤꯒꯤ ꯑꯆꯧꯕ ꯐꯖꯕꯗꯤ ꯁꯥꯔꯒ, ꯁꯦ ꯊꯧꯕꯥꯜ ꯂꯝꯕꯤ ꯁꯥꯈ꯭ꯔꯦ, ꯕꯣꯠ ꯁꯥꯏꯠ ꯔꯣꯗꯇ ꯄꯥꯝꯕꯤ ꯑꯃꯠꯇ ꯊꯥꯕꯒꯤ ꯁꯛꯇꯝ ꯑꯃꯠꯇ ꯎꯗꯦ꯫ ꯁ꯭ꯀꯤꯝꯗꯁꯨ ꯍꯥꯞꯇꯦ, ꯇꯦꯟꯗꯔ ꯇꯧꯕꯁꯨ ꯍꯥꯞꯇꯦ, ꯏꯁꯇꯤꯃꯦꯠ ꯁꯥꯕꯗꯁꯨ ꯍꯥꯞꯇꯦ꯫ ꯁꯤꯝꯇꯪꯒ ꯐꯣꯔꯦꯁ ꯗꯤꯄꯥꯔꯠꯃꯦꯟꯅ ꯇꯧꯒꯗꯧꯕꯅꯤ, ꯑꯩꯈꯣꯏ ꯏꯊꯧ ꯅꯠꯇꯦ ꯍꯥꯏꯔꯛꯄꯗꯨꯗ ꯐꯣꯔꯦꯁ ꯗꯤꯄꯥꯔꯠꯃꯦꯟꯅꯅꯦ ꯃꯁꯤ ꯇꯧꯒꯅꯤ ꯍꯥꯏꯕ ꯂꯩꯕ ꯇꯥꯔꯕꯗꯤ, all state highways, national highways, MDR, ODRꯁꯤꯡꯁꯦ ꯑꯣꯟ ꯕꯣꯠ ꯁꯥꯏꯠ ꯔꯣꯗꯇ ꯐꯖꯅ ꯗꯤꯃꯥꯔꯛ ꯇꯧꯊꯣꯛꯑꯒ, ꯗꯤꯃꯥꯔꯀꯦꯁꯟ ꯇꯧꯊꯣꯛꯑꯒ ꯇꯧꯕꯤꯅꯕ ꯍꯥꯏꯗꯅ ꯑꯁꯨꯝꯅ ꯊꯝꯖꯔꯒ ꯑꯩ ꯁ꯭ꯋꯥꯏꯗ ꯇꯦꯟꯖꯒꯦ꯫ Thank you.